ꯑꯍꯥꯟꯕꯃꯛꯇꯗ ꯑꯩꯒꯤ ꯚꯤꯌꯨꯋꯔꯁ ꯃꯌꯥꯝꯕꯨ ꯏꯀꯥꯏ ꯈꯨꯝꯅꯕ ꯎꯠꯆꯔꯤ꯫ ꯑꯗꯨꯒ ꯉꯁꯤ ꯑꯩꯅ ꯁꯦꯝꯖꯗꯣꯔꯤꯕ ꯚꯤꯗꯤꯑꯣ ꯑꯁꯤꯅ ꯑꯩꯈꯣꯏꯒꯤ ꯀꯤꯕꯣꯔꯗꯁꯤꯗ ꯃꯩꯇꯩ ꯃꯌꯦꯛꯀꯤ ꯀꯤꯕꯣꯔꯗ ꯁꯦꯝꯕꯒꯤꯅꯤ꯫ ꯁꯤꯁꯦ ꯃꯤ ꯈꯔ ꯑꯃꯅꯗꯤ ꯑꯦꯄ꯭ꯂꯤꯀꯦꯁꯟ ꯑꯣꯏꯅ ꯗꯥꯎꯟꯂꯣꯗ ꯇꯧꯔꯒ ꯁꯦꯝꯃꯦ, ꯑꯗꯨꯕꯨ ꯑꯩꯒꯤꯁꯤꯅ ꯑꯦꯄ꯭ꯂꯤꯀꯦꯁꯟ ꯗꯥꯎꯟꯂꯣꯗ ꯇꯧꯗꯕꯤꯗ ꯏꯀꯣꯝ ꯀꯣꯝꯅ ꯇꯧꯒꯗꯕ ꯊꯕꯛꯅꯤ꯫ ꯑꯗꯨ ꯃꯌꯥꯝꯗ ꯑꯩ ꯎꯠꯆꯔꯛꯑꯒꯦ꯫ ꯑꯗꯨꯒ ꯃꯌꯥꯝꯅ ꯑꯩꯒꯤ ꯆꯦꯅꯦꯜꯁꯤꯗ ꯁꯕꯁꯀ꯭ꯔꯥꯏꯕ, ꯂꯥꯏꯛ, ꯁꯤꯌꯥꯔ ꯇꯧꯕꯤꯌꯨ꯫ ꯀꯤꯕꯣꯔꯗ ꯄꯨꯊꯣꯛꯄꯤꯔꯣ꯫ ꯀꯤꯕꯣꯔꯗ ꯄꯨꯊꯣꯛꯄꯤꯔꯒ ꯁꯦꯇꯤꯡꯗ ꯆꯪꯕꯤꯔꯣ꯫ ꯃꯌꯥꯝꯅ ꯀꯩꯅꯣ ꯇꯧꯔꯒ ꯌꯦꯡꯕꯤꯔꯣ꯫ ꯁꯦꯇꯤꯡꯗ ꯆꯪꯂꯕ ꯇꯨꯡꯗ ꯑꯩꯈꯣꯏꯒꯤ ꯂꯦꯡꯒ꯭ꯋꯦꯖ ꯍꯥꯏꯅ ꯑꯃ ꯌꯥꯎꯕꯗꯨꯗ ꯆꯪꯕꯤꯔꯣ꯫ ꯂꯦꯡꯒ꯭ꯋꯦꯖꯁꯤꯗ ꯆꯪꯂꯒ ꯑꯦꯗ ꯀꯤꯕꯣꯔꯗ ꯑꯅ ꯌꯥꯎꯔꯤꯁꯤꯗ ꯅꯝꯕꯤꯔꯣ꯫ ꯑꯦꯗ ꯀꯤꯕꯣꯔꯗꯁꯤꯗ ꯍꯥꯏꯗꯤ ꯀꯤꯕꯣꯔꯗ ꯃꯈꯜ ꯃꯈꯜ ꯃꯌꯥꯝ ꯑꯃ ꯂꯝ ꯂꯝꯒꯤ ꯊꯣꯔꯛꯀꯅꯤ꯫ ꯑꯗꯨꯗ ꯑꯩꯈꯣꯏꯒꯤ ꯀꯥꯆꯤꯟꯁꯤꯗ ꯁꯔꯆ ꯇꯧꯐꯝ ꯌꯥꯎꯔꯤꯁꯤꯗ ꯁꯔꯆ ꯇꯧꯕꯤꯔꯣ, ꯃꯅꯤꯄꯨꯔ ꯍꯥꯏꯅ ꯊꯥꯕꯤꯔꯣ꯫ ꯁꯤ ꯃꯅꯤꯄꯨꯔ ꯍꯥꯏꯅ ꯊꯥꯕꯤꯔꯣ꯫ ꯃꯅꯤꯄꯨꯔ ꯍꯥꯏꯅ ꯊꯥꯕ ꯇꯨꯡꯗ ꯃꯅꯤꯄꯨꯔꯤ, ꯕꯦꯡꯒꯥꯂꯤ, ꯃꯅꯤꯄꯨꯔꯤ ꯂꯤꯇꯤꯠ ꯃꯌꯥꯝ ꯊꯣꯔꯛꯀꯅꯤ꯫ ꯑꯁꯤꯁꯤꯡꯁꯤꯗ ꯃꯥꯔꯛ ꯂꯣꯏꯅ ꯇꯧꯕꯤꯔꯣ꯫ ꯑꯗꯨꯗ ꯆꯪꯂꯒ ꯃꯥꯔꯛ ꯇꯧꯕꯤꯔꯣ꯫ ꯑꯗꯨꯒ ꯁꯤꯗ ꯑꯩꯈꯣꯏ ꯍꯧꯖꯤꯛꯀꯤ ꯃꯥꯔꯛ ꯇꯧꯔ ꯇꯨꯡꯗ ꯁꯣꯝꯗ ꯄꯨꯂꯞ ꯌꯥꯎꯔꯝꯃꯅꯤ꯫ ꯍꯧꯖꯤꯛꯀꯤꯗꯣ ꯁꯤꯗ ꯄꯨꯂꯞ ꯌꯥꯎꯔꯒꯅꯤ꯫ ꯌꯥꯎꯔꯁꯤꯗ ꯃꯩꯇꯩ ꯃꯌꯦꯛ ꯁꯤꯗ ꯄꯨꯂꯞ ꯃꯥꯔꯛ ꯇꯧꯔꯦ ꯑꯅꯤꯃꯛꯁꯦ꯫ ꯁꯤꯁꯤꯡꯁꯤꯗ ꯆꯪꯂꯒ ꯂꯣꯏꯅ ꯌꯦꯡꯕꯤꯔꯣ, ꯃꯥꯔꯛ ꯇꯧꯕꯤꯔꯣ꯫ ꯑꯗꯨꯒ ꯑꯩꯈꯣꯏꯒꯤ ꯃꯈꯥꯒꯤ ꯁ꯭ꯄꯦꯁ ꯀꯩꯅꯣꯁꯤ, ꯕꯥꯔꯁꯤꯗ ꯑꯩꯈꯣꯏꯒꯤ ꯀꯨꯏꯅ ꯅꯝꯁꯤꯟꯕꯤꯔꯣ꯫ ꯑꯁꯤ ꯅꯝꯁꯤꯟꯕꯤ ꯀꯥꯟꯁꯤꯗ ꯑꯩꯈꯣꯏꯒꯤ ꯁꯤꯗ ꯃꯅꯤꯄꯨꯔꯤ, ꯃꯩꯇꯩ, ꯃꯅꯤꯄꯨꯔ ꯍꯥꯏꯅ ꯌꯥꯎꯔꯤꯁꯤꯗ ꯅꯝꯕꯤꯔꯣ꯫ ꯑꯩꯅ ꯃꯥꯔꯛ ꯇꯧꯔꯤꯕꯁꯤꯗ ꯅꯝꯕꯤꯔꯣ꯫ ꯃꯅꯤꯄꯨꯔꯤ, ꯃꯩꯇꯩ, ꯃꯅꯤꯄꯨꯔꯤ ꯁꯤꯗ ꯅꯝꯕꯤꯔꯨ ꯀꯥꯟꯗ ꯑꯩꯈꯣꯏꯒꯤ ꯃꯩꯇꯩ ꯃꯌꯦꯛꯁꯦ, ꯉꯁꯥꯏꯒꯤ ꯃꯩꯇꯩ ꯃꯌꯦꯛꯁꯦ ꯑꯣꯜꯂꯛꯑꯅꯤ꯫ ꯃꯩꯇꯩ ꯃꯌꯦꯛꯁꯦ ꯑꯣꯜꯂꯛꯑꯕ ꯇꯨꯡꯁꯤꯗ ꯑꯩꯈꯣꯏꯅ ꯉꯁꯥꯏꯒꯤ ꯍꯥꯟꯅ ꯂꯩꯔꯝꯕ ꯀꯩꯅꯣꯗꯣ, ꯏꯪꯂꯤꯁꯀꯤ ꯃꯌꯦꯛꯇꯣ, ꯏꯪꯂꯤꯁ ꯃꯌꯦꯛꯁꯤꯗ ꯑꯃꯨꯛ ꯑꯣꯟꯒꯦ ꯍꯥꯏꯔꯒꯗꯤ ꯁꯤꯒꯤ ꯁ꯭ꯄꯦꯁ ꯕꯥꯔꯁꯤꯗ ꯀꯨꯏꯅ ꯅꯝꯁꯤꯟꯕꯤꯔꯒ ꯃꯊꯛꯀꯤ ꯏꯪꯂꯤꯁ ꯏꯟꯗꯤꯌꯥ ꯑꯁꯤꯗ ꯑꯣꯟꯊꯣꯛꯄ ꯌꯥꯔꯒꯅꯤ꯫ ꯃꯌꯥꯝ, thank you.